ꯍꯥꯏ ꯃꯌꯥꯝ, ꯑꯩ ꯉꯁꯤꯗꯤ ꯃꯨꯛꯕꯥꯡ ꯑꯃ ꯄꯨꯔꯒ ꯂꯥꯛꯑꯦ꯫ ꯆꯥꯖꯗꯣꯏꯕ ꯉꯁꯤꯁꯤꯅ ꯁꯣꯏꯕꯨꯝ ꯏꯔꯣꯝꯕ, ꯃꯔꯤꯡꯈꯥ ꯀꯥꯡꯍꯧ, ꯁꯤꯗꯩꯁꯤꯗ ꯀꯣꯠꯅꯕ ꯈꯔ, ꯑꯗꯩ ꯕꯣꯔꯥ ꯈꯔ ꯑꯃꯒ ꯌꯥꯎꯖꯔꯤ꯫ ꯑꯗꯨ ꯑꯣꯏꯇꯥꯔꯗꯤ ꯆꯥꯅꯕ ꯍꯧꯖꯔꯛꯑꯒꯦꯀꯣ ꯃꯌꯥꯝ꯫ ꯆꯥꯕ ꯍꯧꯖꯤꯟꯖꯔꯒꯦ꯫ ꯏꯁꯤꯡꯁꯤ ꯁꯥꯏꯗ ꯑꯣꯏꯅ ꯊꯝꯒꯦ꯫ ꯏꯔꯣꯝꯕꯁꯦ ꯍꯥꯟꯅ ꯈꯤꯇꯪ ꯀꯣꯠꯊꯈꯤꯒꯦ꯫ ꯁꯣꯏꯕꯨꯝ ꯏꯔꯣꯝꯕꯁꯦ ꯆꯥꯅꯤꯡꯕ ꯀꯨꯏꯔꯕꯅꯦ ꯑꯩꯁꯦ, ꯑꯗꯨꯅ
ꯍꯧꯖꯤꯛꯀꯥꯟꯗꯤ ꯃꯔꯤꯡꯈꯥ ꯉꯧꯕ ꯆꯥꯅꯤꯡꯉꯁꯨ ꯋꯥꯅꯤꯡꯉꯥꯏ ꯂꯩꯇ꯭ꯔꯦꯗ ꯕꯖꯥꯔꯗ ꯃꯀꯣꯛ ꯉꯥꯛꯇ ꯂꯧꯖꯒꯦꯁꯨ ꯌꯥꯏꯕ ꯑꯗꯨꯝ ꯕꯖꯥꯔꯗꯒꯤ ꯂꯩꯔꯒ ꯑꯗꯨꯝ ꯃꯔꯤꯡꯈꯥ ꯉꯧꯔ ꯆꯥꯔꯁꯨ ꯌꯥꯔꯦ ꯉꯥ ꯃꯄꯨꯝ ꯑꯃ ꯂꯩꯗꯁꯨ ꯌꯥꯔꯦ ꯃꯔꯤꯡꯈꯥ ꯉꯧꯕ ꯈꯛꯇꯪꯈꯛꯀꯤꯅꯤꯀꯣ ꯑꯩꯅ ꯍꯥꯏꯁꯦ ꯃꯇꯣꯡ ꯀꯩꯀꯥ ꯆꯥꯅꯤꯡꯉꯒꯅ ꯃꯁꯥ ꯄꯨꯂꯞ ꯂꯩꯃꯤꯟꯅ ꯇꯥꯔꯦ ꯑꯩꯗꯤ ꯀꯣꯠꯄꯁꯦ ꯑꯗꯨꯝ ꯄꯥꯝꯃꯦ ꯏꯟꯖꯥꯡꯗꯣ ꯈꯤꯇꯪ ꯂꯧꯍꯧꯔꯒ ꯃꯊꯪ ꯃꯊꯪ ꯌꯥꯝꯃꯅꯦꯕ ꯀꯨꯏꯔꯕꯅꯤ ꯑꯩꯅ ꯁꯣꯏꯕꯨꯝ ꯏꯔꯣꯝꯕ ꯆꯥꯅꯤꯡꯉꯛꯏꯁꯦ ꯁꯤꯕꯣꯛꯇ ꯑꯩꯈꯣꯏ ꯗꯥ ꯍꯣꯏꯗꯤ ꯂꯣꯛ ꯇꯧꯕꯅꯤꯅ ꯆꯥ ꯌꯥꯗꯦ ꯑꯩ ꯈꯛꯀꯤ ꯂꯣꯜꯂꯤꯅꯦ ꯃꯣꯏꯒꯤꯅ ꯀꯥꯡꯁꯣꯏ ꯊꯣꯡꯕꯤꯔꯦ ꯃꯣꯏꯗꯤ ꯊꯕꯛ ꯂꯣꯏ ꯆꯠꯅꯈ꯭ꯔꯦ ꯍꯥꯎꯋꯦ ꯃꯔꯤꯡꯈꯥꯁꯦ ꯌꯥꯝ
ꯏꯪꯊꯝꯊꯥꯁꯦ ꯆꯥꯛ ꯏꯪꯊꯠꯂꯛꯑꯦꯗꯣ ꯇꯧ 잉해 잉해 습질러 잘 하ꯎꯋꯦ ꯁꯣꯏꯕꯨꯝ 이ꯔꯣꯝꯕꯁꯨ ꯌꯥꯝ ꯆꯥꯅꯤꯡꯅ ꯆꯥꯕꯒꯤ ꯍꯥꯎꯇ꯭ꯔꯗꯤ ꯉꯥꯃꯨ ꯑꯆꯧꯕ ꯑꯃ ꯊꯥꯛꯆꯜꯂ ꯂꯣꯏꯔꯦꯅꯦ ꯑꯂꯨ ꯕꯣꯔꯥꯁꯤꯗꯤ ꯆꯥꯅꯤꯡꯗꯦ ꯆꯥꯛ ꯆꯥꯕꯁꯨ ꯂꯣꯏꯔꯦ ꯉꯁꯤꯒꯤꯗꯤ ꯀꯣꯠꯅꯕ ꯈꯔ ꯂꯦꯝꯃꯦ ꯀꯥꯡꯍꯧꯁꯤꯁꯨ ꯃꯔꯨ ꯃꯔꯥꯡꯅ ꯑꯌꯥꯝꯕ ꯂꯦꯝꯃꯦ ꯑꯂꯨ ꯅꯨꯡꯂꯨ ꯀꯩꯀꯥꯗꯤ ꯈꯔ ꯆꯥꯊꯣꯛꯈ꯭ꯔꯦ ꯃꯇꯥꯡ ꯁ꯭ꯋꯥꯏ ꯂꯣꯏꯁꯤꯟꯖꯔꯒꯦꯀꯣ ꯃꯌꯥꯝ ꯕꯥꯏ ꯕꯥꯏ